ꯌꯥꯍꯧ ꯈꯔ ꯊꯦꯡꯂꯞ ꯇꯧꯕꯤꯕ꯭ꯔꯥ ꯁꯣꯝꯗ ꯊꯦꯡꯗꯦ ꯁꯦꯟꯅꯔꯤꯉꯩꯗꯅꯦ ꯁꯦꯝꯃꯨ ꯌꯥꯔꯦ ꯁꯤꯗ ꯐꯖꯩꯍꯦ ꯂꯪꯉꯦ ꯁꯝꯒꯥꯁꯦ ꯁꯤꯗꯕꯨ ꯊꯤ ꯍꯥꯏꯔꯤꯁꯤꯕꯨ ꯀꯅꯥꯅꯅꯣ ꯁꯤꯅꯤꯗ ꯀꯩꯅꯣ ꯂꯥꯏ ꯈꯣꯏꯔꯝꯕꯗ ꯅꯪ ꯀꯩ ꯅꯤꯔꯤꯅꯣ ꯀꯃꯥꯏꯅ ꯍꯥꯏ ꯆꯩꯔꯥꯎꯕ ꯉꯥ ꯂꯩꯔꯨꯁꯦ ꯆꯩꯔꯥꯎꯕ ꯉꯥ ꯂꯩꯔꯨꯁꯦ ꯍꯥꯏꯔꯣ ꯉꯥ ꯂꯩꯔꯨꯈꯤꯒꯦ ꯄꯥꯠꯇ ꯆꯠꯂꯒ ꯆꯩꯔꯥꯎꯕ ꯉꯥ ꯈꯤꯇ ꯂꯩꯔꯨꯈꯤꯒꯦ ꯉꯥ ꯍꯥꯞꯅꯕ ꯈꯥꯎ ꯌꯥꯎꯔꯝꯗ꯭ꯔꯦ ꯉꯥ ꯍꯥꯞꯅꯕ ꯈꯥꯎ ꯌꯥꯎꯔꯝꯗ꯭ꯔꯦꯅꯦ ꯅꯍꯥꯟꯃꯨꯛꯀꯤ ꯀꯩꯅꯣ ꯇꯧꯕꯗꯣ ꯅꯪꯅ ꯀꯗꯥꯏꯗꯅꯣ ꯀꯔꯤ ꯈꯨꯍꯤ ꯃꯌꯥꯝ ꯂꯩꯔꯝꯃꯤꯅꯦ ꯌꯣꯂꯤꯂꯤꯒ ꯃꯥꯅꯤꯀꯣ ꯈꯨꯍꯤꯒ ꯆꯨꯍꯤꯒ ꯅꯪ ꯈꯨꯍꯤ ꯆꯨꯍꯤ ꯆꯥꯔꯝꯃꯔꯣꯏꯅꯦ ꯆꯥꯛ ꯏꯁꯤꯡ ꯂꯣꯏꯁꯤꯜꯂꯝꯃꯣ ꯉꯥ ꯂꯧꯔꯨꯈꯤꯒꯦ ꯀꯩꯅꯣ ꯆꯠꯄꯗꯣ ꯅꯪꯅ ꯑꯉꯥꯡꯒꯤ ꯀꯩꯅꯣ ꯂꯩꯕꯅꯤꯅ ꯆꯠꯄꯗꯣ ꯀꯔꯤ ꯌꯥꯎꯁꯪꯒꯤꯗ ꯆꯦꯆꯦꯒꯥꯏ ꯂꯩꯕꯅꯤꯅ ꯈꯥꯎꯕ ꯆꯠꯂ ꯑꯝꯇ ꯐꯪꯗꯕꯩ ꯈꯥꯎꯕ ꯄꯨꯔ ꯍꯜꯂꯛꯄꯗꯣ ꯇꯧꯗꯣꯏꯅꯦꯕ ꯇꯧꯗꯣꯏꯅꯤ ꯂꯩꯔꯝꯃꯤ ꯉꯥ ꯂꯧꯔꯨꯈꯤꯒꯦ ꯆꯥꯛ ꯂꯣꯏꯁꯤꯜꯂꯝꯃꯣ ꯀꯩꯗꯧꯔꯤꯅꯣ ꯂꯤ ꯂꯩꯕꯅꯤꯀꯣ ꯃꯌꯥꯝ ꯍꯧꯖꯤꯛꯁꯦ ꯆꯩꯔꯥꯎꯕ ꯃꯌꯥ ꯑꯣꯏꯖꯔꯒꯁꯨ ꯍꯧꯖꯤꯛꯁꯦ ꯐꯥꯝꯁꯦ ꯑꯝꯇ ꯁꯤꯟꯅꯗꯕ ꯑꯗꯨꯗꯨꯅ ꯑꯩꯈꯣꯏꯒꯤ ꯑꯅꯛꯄꯗ ꯂꯩꯕ ꯐꯥꯝꯁꯤꯗ ꯀꯨꯝꯊꯔꯒ ꯈꯣꯜꯂꯤꯉꯩꯗꯒꯤ ꯑꯗꯨꯝ ꯂꯧꯔꯒꯦꯅ ꯇꯧꯕꯅꯤ ꯑꯗꯨꯒ ꯍꯌꯦꯡꯅ ꯑꯗꯨꯝ ꯌꯣꯛꯁꯜꯂ ꯊꯝꯍꯧꯔꯒꯦꯅ ꯍꯌꯦꯡ ꯅꯣꯡꯉꯥꯜꯂꯗꯤ ꯑꯝꯇ ꯐꯪꯉꯣꯏꯗꯣꯔꯤꯕ ꯃꯣꯏꯒꯤ ꯈꯣꯟꯕ ꯍꯧꯔꯦ ꯉꯥ ꯈꯣꯡꯀꯠꯂꯛꯑꯦ ꯆꯠꯂꯣ ꯉꯥ ꯌꯦꯡꯉꯣ ꯆꯠꯂꯣ ꯅꯣꯏꯁꯦ ꯑꯅꯤ ꯊꯣꯛ ꯀꯛꯏꯔ ꯀꯃꯥꯏꯅ ꯇꯧꯔꯤꯅꯣ ꯈꯪꯗ꯭ꯔꯤ ꯃꯦꯃꯥꯟ ꯇꯥꯗ꯭ꯔꯦꯅꯦ ꯃꯥꯏ ꯊꯣꯛ ꯀꯛꯅꯔꯦ ꯁꯤꯗꯅ ꯑꯃ ꯇꯥ ꯂꯩꯍꯧꯔꯦ ꯊꯥꯗꯈ꯭ꯔꯅꯣ ꯍꯥꯏꯔꯣ ꯐꯖꯔꯦ ꯁꯤꯗꯤ ꯑꯁ ꯕꯥꯎꯅꯤ ꯕꯥꯎ ꯀꯤ ꯀꯌꯥ ꯇꯥꯅꯤ ꯑꯍꯨꯝꯗꯤ ꯍꯦꯟꯗꯧ ꯃꯥꯜꯂꯦ ꯕꯣꯔꯥ ꯀꯥꯕꯤ ꯉꯥꯁꯦ ꯅꯤꯅꯤ ꯍꯨꯝꯅꯤ ꯁꯨꯔꯦ ꯍꯦꯛ ꯈꯣꯟꯕ ꯑꯗꯨꯗꯨꯅ ꯍꯧꯖꯤꯛꯁꯦ ꯌꯥꯝ ꯀꯟꯅ ꯆꯥꯎꯕꯗꯤ ꯂꯩꯇ꯭ꯔꯦ ꯃꯔꯛ ꯃꯌꯥ ꯑꯗꯨꯝ ꯆꯥꯕ ꯌꯥꯗꯤ ꯑꯣꯏꯔꯦ ꯑꯩꯈꯣꯏꯒꯤ ꯉꯥ ꯑꯅꯤꯅ ꯑꯩꯈꯣꯏ ꯀꯦꯖꯤ ꯑꯍꯨꯝ ꯃꯈꯥꯏ ꯃꯔꯤꯒ ꯇꯥꯕꯤꯀꯣ ꯂꯂꯣꯟꯕꯤ ꯃꯌꯥꯝꯁꯨ ꯑꯗꯨꯝ ꯃꯨꯟꯅꯗꯣꯏꯉꯥꯏ ꯂꯩꯕ ꯑꯩꯈꯣꯏ ꯇꯥꯃꯣꯒ ꯇꯧꯔꯒ ꯏꯕꯥꯅꯤꯅ ꯑꯩꯈꯣꯏ ꯂꯧꯗ ꯌꯥꯗꯦꯅ ꯈꯟꯇꯣꯛꯄꯒꯤ ꯊꯝꯍꯧꯔꯕꯅꯤ ꯀꯅꯥ ꯆꯥꯎ ꯌꯦꯡꯒꯦ ꯑꯩ ꯂꯣꯏ ꯊꯥꯎ ꯑꯗꯨꯒꯅꯦ ꯅꯪ ꯀꯅꯥ ꯆꯥꯎ ꯌꯦꯡꯒꯦ ꯅꯪꯉꯣꯟꯗꯗꯤ ꯁꯥꯡꯕ꯭ꯔꯥ ꯑꯍꯨꯝ ꯑꯃ ꯃꯆꯥ ꯈꯔꯁꯨ ꯍꯥꯞꯄꯤꯔꯦ ꯄꯨꯔꯥ ꯄꯥꯐꯝꯗ ꯑꯣꯟꯕꯅꯤꯅ ꯀꯦꯖꯤ ꯑꯍꯨꯝ ꯍꯥꯏꯕ ꯋꯥꯅꯤ ꯑꯍꯨꯝ ꯃꯈꯥꯏ ꯒ꯭ꯔꯥꯝ ꯆꯥꯇ꯭ꯔꯦꯠ ꯑꯗꯨꯝ ꯐꯪꯒꯅꯤ ꯒꯨꯗ ꯃꯣꯔꯅꯤꯡ ꯒꯥꯏꯁ ꯑꯩꯁ ꯐꯖꯔꯕ ꯑꯌꯨꯛ ꯑꯣꯏꯔꯦ ꯍꯦꯄꯤ ꯆꯩꯔꯥꯎꯕ ꯒꯨꯗ ꯃꯣꯔꯅꯤꯡ ꯒꯥꯏꯁ ꯉꯔꯥꯡꯒꯤ ꯂꯧꯔꯨꯕ ꯉꯥꯗꯣ ꯑꯁꯤꯗ ꯍꯞꯄꯥ ꯑꯃꯨꯛꯁꯦ ꯑꯩꯁꯦ ꯊꯝꯃꯝꯕꯅꯦꯕ ꯑꯝꯇ ꯂꯧꯈꯠꯂꯨꯒꯦ ꯑꯗꯨꯒ ꯂꯥꯏ ꯀꯠꯍꯜꯂꯒ ꯁꯦꯝꯗꯣꯛꯑꯒ ꯃꯊꯧ ꯇꯧꯒꯦ ꯑꯅꯤꯅꯤ ꯃꯃꯩ ꯇꯪꯈꯥꯏ ꯀꯛꯄꯗꯣ ꯆꯥꯝꯃ ꯀꯛꯄꯗꯣ ꯅꯪ ꯄꯨꯂꯥꯎꯕꯤꯗꯤ ꯂꯧꯈꯠꯂꯕꯣ ꯀꯔꯤꯅ ꯊꯠꯂꯤꯕꯅꯣ ꯆꯥꯛꯈꯨꯝꯅ ꯅꯣꯡꯒꯤ ꯌꯦꯟꯒꯤ ꯑꯔꯦꯝꯕꯅꯤ ꯎꯇꯤꯒꯤꯔꯣ ꯉꯥꯏꯈꯣ ꯀꯩꯅꯣꯅꯦ ꯅꯥꯟꯊꯣꯛꯀꯦ ꯁꯤ ꯅꯥꯟꯊꯣꯔꯛꯄ ꯑꯁꯦꯡꯕ ꯆꯠꯂꯨ ꯀꯣꯏꯔꯝꯃꯤꯗ ꯃꯣꯏꯅ ꯇꯦꯞ ꯆꯠꯄ ꯊꯅꯝꯃꯦ ꯑꯗꯨꯅꯅꯤ ꯀꯅꯥꯅꯣ ꯁꯤꯕꯣ ꯌꯥꯔꯣꯏ ꯑꯥꯗꯒꯤ ꯊꯧꯔꯤꯗꯨ ꯊꯧꯔꯤ ꯌꯥꯎꯔꯗꯨꯗ ꯆꯩꯗ ꯃꯈꯥꯗ ꯂꯩꯇꯦ ꯁꯤ ꯑꯩꯈꯣꯏ ꯉꯔꯥꯡ ꯂꯧꯍꯧꯔꯨꯕꯩ ꯆꯥꯔꯤ ꯃꯤ ꯑꯝꯇ ꯐꯪꯅꯗ꯭ꯔꯕꯅꯤꯅ ꯐꯣꯟꯕ ꯀꯥꯡꯕꯨ ꯄꯊꯥ ꯁꯥ ꯂꯩꯔꯣ ꯆꯥꯔꯦ ꯉꯥꯡ ꯑꯗꯨ ꯅꯨꯡꯉꯥꯏꯇꯕꯗ ꯑꯩꯗꯤ ꯄꯨꯂꯥꯎꯗꯨꯅ ꯍꯥꯎꯔꯅꯤ ꯃꯁꯥꯁꯦ ꯀꯜꯂꯦ ꯐꯩꯌꯦ ꯃꯔꯨꯝ ꯃꯌꯥꯝ ꯌꯧꯅꯦ
ꯃꯔꯝ ꯌꯥꯎꯔꯝꯃꯅꯤ ꯄꯨꯂꯥꯎꯕꯤꯗꯣ ꯀꯣꯛꯊꯣꯛꯈ꯭ꯔꯦꯅꯦ ꯉꯁꯤꯒꯤ ꯆꯪꯒꯗꯕ ꯍꯩꯔꯨ ꯑꯃ ꯄꯥꯅ ꯀꯩꯗꯧꯕ ꯏꯃꯥ ꯂꯣꯏ ꯁꯦꯝ ꯁꯥꯔ ꯂꯩꯔꯦ ꯃꯅꯥ ꯃꯁꯤꯡꯗꯤ ꯑꯗꯨꯝ ꯏꯪꯈꯣꯜꯗ ꯌꯨꯝꯒꯤ ꯏꯪꯈꯣꯜꯗ ꯄꯥꯟꯖꯕ ꯀꯩꯗꯧꯕ ꯑꯗꯨꯝ ꯌꯥꯝꯗꯕꯤꯗ ꯑꯗꯨꯝ ꯇꯧꯔꯦ ꯆꯩꯔꯥꯎꯕꯒꯤ ꯉꯥꯁꯝꯗꯕ ꯍꯧꯔꯦ ꯍꯧꯖꯤꯛ ꯌꯥꯍꯧ ꯈꯔ ꯊꯦꯡꯂꯞ ꯇꯧꯕꯤꯕ꯭ꯔꯥ ꯁꯣꯝꯁꯦ ꯊꯦꯡꯗꯦ ꯁꯦꯟꯅꯔꯤꯉꯩꯗꯅꯦ ꯁꯦꯝꯃꯣ ꯋꯥꯕ ꯃꯥꯜꯂꯦ ꯅꯪꯗꯣ ꯉꯔꯥꯡ ꯕꯣꯜꯒꯨꯝꯕ ꯈꯔ ꯌꯦꯡꯉꯨꯕ꯭ꯔꯥ ꯌꯦꯡꯉꯁꯨ ꯑꯗꯨꯝ 2-3ꯗꯒ ꯇꯨꯝꯃꯒ ꯄꯨꯡ 6ꯗꯒ ꯍꯧꯒꯠꯄꯗꯣ ꯀꯔꯤ ꯃꯤ ꯊꯕꯛ ꯁꯤꯟꯅꯩꯁꯦ ꯉꯥ ꯁꯦꯝꯕ ꯂꯣꯏꯔꯦꯍꯦ ꯃꯥꯃꯅ ꯀꯗꯥꯏ ꯌꯥꯝꯕ꯭ꯔꯣ ꯅꯪ ꯍꯥꯎ ꯆꯥꯒꯗ꯭ꯔꯣ ꯆꯥꯛ ꯂꯥꯝꯅꯔꯕꯣ ꯆꯩꯔꯥꯎꯕꯅꯤꯅ ꯅꯥꯔꯁꯨ ꯅꯥꯟꯅ ꯏꯔꯨꯖ ꯂꯣꯏꯔꯒ ꯃꯁꯝꯒ ꯀꯪꯍꯟꯗꯅ ꯑꯆꯥꯄꯣꯠ ꯏꯗ ꯂꯩꯔꯝꯃꯦ ꯌꯥꯝ ꯅꯨꯡꯁꯤꯅꯩꯀꯣ ꯀꯩ ꯌꯦꯡꯉꯤꯅꯣ ꯆꯥꯔꯣ ꯃꯥꯃ ꯏꯟꯖꯥꯡ ꯊꯣꯡꯉꯛꯈꯤꯒꯦ ꯅꯪ ꯉꯥ ꯆꯥꯒꯗ꯭ꯔꯣ ꯅꯪ ꯏꯜꯂꯣꯅꯦ ꯈꯨꯗꯩ ꯁꯦꯠꯂꯣꯏꯗ꯭ꯔꯥ ꯑꯝꯇ ꯏꯜꯂꯣꯁꯦ ꯉꯥꯏꯔꯦ ꯑꯆꯧꯕꯗ ꯏꯜꯂꯣ ꯉꯥꯏꯔꯦꯃꯤ ꯎꯗꯦ ꯀꯗꯥꯏꯗ ꯅꯪ ꯏꯜꯂꯤꯗꯨꯕꯣ ꯁꯦ ꯋꯥꯀꯝ ꯇꯧ ꯅꯪ ꯁꯤ ꯖꯟꯇ꯭ꯔꯁꯤꯕꯣ ꯌꯥꯔꯦ ꯁꯤꯗ ꯐꯖꯩꯍꯦ ꯂꯦꯡꯕ ꯌꯥꯗꯦ ꯐꯖꯩꯍꯦ ꯂꯪꯉꯦ ꯁꯝꯒꯥꯁꯦ ꯁꯤꯗꯕꯨ ꯊꯤ ꯍꯥꯏꯔꯤꯁꯤꯕꯨ ꯀꯅꯥꯅꯅꯣ ꯁꯤꯅꯤꯗ ꯅꯠꯇ꯭ꯔꯣ ꯐꯖꯩꯌꯦ ꯁꯤꯅ ꯁꯤ ꯊꯥꯡꯒꯠꯂꯣ ꯁꯤ ꯄꯥꯏ ꯊꯥꯡꯒꯠꯂꯣ ꯁꯤ ꯐꯨꯠꯇꯣ ꯆꯥꯎꯏꯗ ꯑꯗꯨꯔꯣ ꯌꯦꯛꯈꯣꯏ ꯈꯔ ꯀꯥꯟ ꯌꯥꯅꯤꯌꯦ ꯈ꯭ꯋꯥꯡꯅꯦꯅ ꯆꯤ ꯂꯥꯛꯑꯕ ꯑꯗꯨꯅꯤ ꯈ꯭ꯋꯥꯡꯁꯤꯗꯤ ꯌꯦꯡꯒꯅꯨ ꯀꯩ ꯃꯆꯨꯅꯣ ꯅꯪ ꯈꯨꯗꯩꯗꯨꯕꯣ ꯀꯩ ꯃꯆꯨꯅꯣ ꯁ꯭ꯋꯥꯏꯗ ꯀꯤꯁꯤ ꯀꯤꯔ ꯇꯧꯁꯟꯕꯒ ꯇꯥꯍꯧꯅꯤ ꯑꯗꯨꯗꯤ ꯃꯃꯥꯡꯗ ꯀꯤꯁꯤ ꯀꯤꯔ ꯇꯧꯕ ꯀꯩ ꯃꯆꯨꯅꯣ ꯅꯪ ꯈꯨꯗꯩꯗꯣ ꯌꯦꯜꯂꯣꯒ ꯒ꯭ꯔꯤꯟꯒ ꯋꯥꯎ ꯌꯦꯜꯂꯣꯒ ꯒ꯭ꯔꯤꯟꯒ ꯌꯥꯔꯕ ꯅꯥꯗꯦ ꯌꯥꯔꯦꯀꯣ ꯁꯤ ꯇꯧ ꯇꯧꯗꯣꯏꯅꯤ ꯇꯧ ꯇꯥꯍꯧꯔꯔꯣꯏꯀꯣ ꯅꯩꯕ꯭ꯔꯥ ꯅꯥꯕ꯭ꯔꯥꯅꯦ ꯁꯥꯔꯤꯁꯦ ꯌꯥꯔꯦ ꯄꯨꯛ ꯅꯥꯕ꯭ꯔꯥꯅꯦ ꯅꯥꯗꯦ ꯀꯔꯤꯅꯣ ꯍꯥꯏ ꯃꯊꯤ ꯇꯧꯅꯨ ꯑꯩ ꯁꯦꯝꯃꯤꯗꯤ ꯆꯞ ꯃꯥꯟꯅꯩ ꯁꯦꯝꯃꯤꯁꯤ ꯊꯥꯡꯒꯠꯂꯣ ꯁꯤ ꯊꯥꯡꯒꯠꯂꯣ ꯑꯁ ꯅꯨꯡꯉꯥꯏꯇꯦ ꯊꯦꯡꯉꯕꯅꯦ ꯃꯤ ꯏꯟꯖꯥꯡ ꯊꯣꯡ ꯃꯥꯃꯥ ꯁꯦꯒꯥꯏꯔꯣꯏ ꯕꯨꯕꯨ ꯉꯥ ꯊꯣꯡꯕ ꯍꯧꯈ꯭ꯔꯦ ꯃꯥꯃꯅ ꯌꯥꯝꯃꯣꯏꯗ ꯊꯥꯎ ꯍꯥꯏꯕꯅꯤ ꯌꯥꯝꯃꯟꯂꯁꯨ ꯍꯥꯎꯇꯦ ꯃꯈꯜ ꯄꯤꯛꯇ꯭ꯔꯨ ꯂꯩꯁꯦ ꯌꯥꯝ ꯐꯖꯩꯌꯦ ꯍꯦ ꯌꯦꯡꯉꯣꯁꯦ ꯁꯤꯗ ꯀꯅꯥ ꯁꯦꯠꯄꯤꯔꯤꯅꯣ ꯀꯅꯥ ꯁꯦꯠꯄꯤꯔꯤꯅꯣ ꯂꯥꯎꯔꯦ ꯑꯩ ꯐꯃꯨꯡꯗ ꯐꯣꯟ ꯌꯦꯡꯉꯒ ꯍꯣꯏ ꯕꯥ ꯍꯣꯏ ꯗꯨꯕꯥꯏ ꯂꯨꯖꯕ ꯂꯣꯏꯈ꯭ꯔꯦ ꯃꯥꯃꯟ ꯊꯣꯛꯂꯛꯈ꯭ꯔꯦ ꯂꯥꯏ ꯊꯥꯕ ꯉꯁꯤꯗꯤ ꯉꯜꯂꯤꯍꯦ ꯅꯪ ꯐꯤꯠꯇꯨ ꯌꯦꯡꯒꯦꯅꯦ ꯁꯤꯁꯦ ꯅꯍꯥꯟ ꯀꯩꯅꯣꯗ ꯄꯤꯔꯛꯄꯗꯣ ꯅꯠꯇ꯭ꯔꯣ ꯐꯤꯠ ꯏꯟꯗꯤꯌꯥ ꯐꯤꯠ ꯏꯟꯗꯤꯌꯥꯒꯤ ꯕꯕꯥꯒꯤꯁꯨ ꯅꯍꯥꯟ ꯄꯤꯔꯛꯄꯗꯣ ꯆꯥꯕ ꯇꯥꯏꯗ꯭ꯔꯁꯨ ꯌꯥꯅꯤ ꯌꯥꯝ ꯉꯟꯅ ꯂꯣꯏꯅ ꯑꯩꯈꯣꯏ ꯉꯧꯔꯤ ꯀꯟꯅ
Wale ini oi de. Jang ani wale. Khoi khata ngai re ni. Moi ten yam ngan gi bai ni da natra. Akhoi zu lo sale. Si kuiroi che thau sa ro. Kuiroi lo ni. Ai di Cheiraoba usok maza lu ne ne. Ata ya de thieng ne. Kai nga ni ba. Rasta. Amma ji di khode sena da ba boy re. Pam ja kre. Sina khoi gi lo sale. Hong du ja ni. Nanti ama pan da lo. Ulva. Ulva. Sada. Dan dia udah kuat. La. Tong senan tong aroi ye. Tong mo ni are sida ni. Thamo. Tao lo. Yung ko si sat pa si suk ay hidram ni mo khong pa ban ni na bu ni ma to sek ta na. Chat pa hidram pa senan tong da ba. Singa. Khot ka no kai dawra ge. Ka da ra ba. Sa thok pa di ya ye lai khram ba loi ra ga. Akhoi mong na sa di pati. Akhoi mong mi ne sa ba di pati. Jadi asim bapa ni cawara. Lala kurang mana? Nah, kurang murah. Kurang murah. Ayang kurang murah. Sebenarnya pun kurang murah. Sudah santai sudah. Kuno kurang. Kudu tamu, mana? Ya kuda. Ya ada sih mul. Mosal. Okay. Akhoi di sabi ati. Kain toy du ba. Mo pa ya da bangan ini. Saya masih dah. Ngamacha. Mingon da lai da kat thiba ne ba ko. Kente. Ji da khon sabi ati. Na lai khoram ba da ne. Lai khoram ba da nan kai ni ri no. Kamai na ha. Kaning mana? Imong da cha ro da mi lo. Kari ni ge. Imong di saji ini. Cha ro sla. Adu na ti imong da le hawe mayama. Si mi ge ne. Aku ini. Akhoi imong da le ye. Thằng nó bây giờ học sinh này he. Ase lai mari le hori me. Sahora ba. Ada sahora de no lai mari. Ki thama ma ge do. Hajela mo ara. Hajela mo ko to na list na ni. Thelo ge puti lai re. Dagi. Kini irom lai re. Kini mayam thilam ba lai re. Akoi gi jomu thin ba sa lu gi ge. Ya phui to si tha do. Pui to mathak ta da ro. Tha da. Ma ma than. Ma to tha do phui to. Ha na. Ya lo. Mai kha. Hello. Angang sak la me sat pa da ma. Kana. Rani ni. To ro ma. Ada nama tu. Cố để. Mai nước cha. Cây cha thì nhìn hả? Thực ra là bông. Nama Nabi
ꯋꯥꯔꯦ ꯑꯩꯈꯣꯏ ꯏꯅꯦ ꯌꯥꯏ ꯍꯣꯏꯗ ꯑꯍꯥꯟꯕꯁꯤꯅ ꯑꯩꯈꯣꯏ ꯏꯅꯦ ꯍꯟꯍꯣꯏꯒꯤ ꯆꯠꯂꯣ ꯆꯠꯂꯣ ꯑꯩ ꯇꯥꯏꯀꯣ ꯑꯩ ꯇꯥꯏꯌꯦ Isai thabi ade he de nik pini sap na Cheiraoba sasal lore dance tawri kan Nangi du di sini. Tahu tahu. Bani ma. 1, 2, 3. Kau swaidubo ke hingala kongwara hingala step somtolo Mazumini na Cheiraoba thautum charu do kwa ma se me sari ba kongkwani ko ngasi di ma'am swai lo sanjirage